ꯀꯦꯗꯨ ꯄꯤꯛꯅ ꯇꯥꯁꯤꯜꯂꯒ ꯇꯦꯕꯜꯗꯨꯗ ꯊꯝꯂꯤꯕ ꯗ꯭ꯔꯒ ꯑꯗꯨ ꯅꯥꯇꯣꯟꯗ ꯑꯃꯨꯛꯇꯪ ꯁꯨꯠ ꯂꯥꯎꯅ ꯆꯤꯡꯈꯠꯂꯒ ꯁꯣꯐꯥꯗ ꯃꯀꯣꯛꯇꯨ ꯍꯥꯏꯊꯔꯛꯏ꯫ ꯃꯤꯑꯣꯏꯕ ꯍꯥꯏꯕꯁꯦ ꯃꯥꯒꯤ ꯃꯥꯒꯤ ꯇꯦꯂꯦꯟ ꯑꯃꯃꯝꯗꯤ ꯂꯩꯅꯩ꯫ ꯑꯗꯨꯗꯒꯤꯁꯨ ꯍꯦꯟꯗꯣꯛꯇꯅ ꯑꯦꯛꯁꯇ꯭ꯔꯥꯑꯣꯔꯗꯤꯅꯔꯤ ꯍꯥꯏꯕ ꯑꯃꯁꯨ ꯂꯩ꯫ ꯖꯦꯀꯣꯕ ꯃꯌꯥꯝꯗꯒꯤ ꯊꯣꯏꯗꯣꯛ ꯍꯦꯟꯗꯣꯛꯅ ꯃꯁꯛ ꯐꯖꯕꯇ ꯅꯠꯇꯦ, ꯆꯨꯡ ꯐꯤꯔꯥꯜ ꯆꯞ ꯆꯥꯔꯕ, ꯀꯔꯤꯃꯠꯇ ꯋꯥꯠꯇ꯭ꯔꯕ ꯅꯨꯄꯥꯅꯤ꯫ ꯂꯟ ꯊꯨꯝ ꯍꯥꯏꯔ ꯃꯁꯥꯅ ꯕꯤꯖꯤꯅꯦꯁ ꯃꯈꯜ ꯃꯈꯜ ꯇꯧꯗꯨꯅ ꯉꯁꯤꯒꯤ ꯃꯥꯂꯦꯝ ꯑꯁꯤꯗ ꯔꯤꯆ ꯐꯦꯃꯤꯂꯤꯁꯤꯡꯒꯤ ꯃꯅꯨꯡꯗ ꯃꯍꯥꯛꯁꯨ ꯑꯃꯅꯤ꯫ ꯑꯗꯨꯕꯨ ꯑꯐꯕꯁꯨ ꯌꯥꯎꯏ, ꯐꯠꯇꯕꯁꯨ ꯌꯥꯎꯏ꯫ ꯂꯩꯔꯤꯕ ꯂꯟ ꯊꯨꯝ ꯄꯨꯝꯅꯃꯛ ꯃꯥꯅ ꯇꯥꯟꯖꯔꯛꯄꯅ ꯑꯌꯥꯝꯕꯅꯤ꯫ ꯄꯩꯁꯥ ꯄꯥꯏꯕꯒꯤ ꯍꯧꯅꯁꯥ ꯁꯛꯁꯨ ꯍꯥꯏꯐꯦꯠ ꯀꯥꯛꯄ ꯅꯨꯄꯥꯅꯤ꯫ ꯃꯥꯅ ꯅꯤꯡꯈꯤꯕ ꯈꯟꯈꯤꯕ ꯁꯤꯀꯤ ꯍꯣꯡꯕ ꯅꯨꯄꯥ ꯅꯠꯇꯦ꯫ ꯃꯤꯒꯤ ꯑꯣꯏꯈ꯭ꯔꯕ ꯐꯥꯎ ꯃꯄꯨꯗꯒꯤ ꯁꯦꯠꯂꯒ ꯂꯧꯒꯦ ꯈꯟꯕ ꯑꯗꯨꯒꯨꯝꯕ ꯕꯦꯗ ꯍꯦꯕꯤꯠ ꯑꯣꯏꯕ ꯃꯥꯒꯤ ꯅꯦꯆꯔ ꯑꯃ ꯂꯩ꯫ ꯋꯥꯔꯛꯄꯤꯅꯕ ꯀꯅꯥꯁꯨ ꯂꯩꯇꯦ꯫ ꯃꯥꯅ ꯑꯍꯜ ꯑꯣꯏꯗꯨꯅ ꯃꯌꯥꯝꯒꯤ ꯕꯣꯁ ꯑꯣꯏꯔꯤꯕꯅꯤ꯫ ꯅꯤꯁꯥꯗꯨꯒꯤ ꯃꯌꯥꯏꯅ ꯃꯥꯂꯪꯗ ꯇꯥꯎꯗꯨꯅ ꯃꯣꯟꯗ꯭ꯔꯪ ꯁꯥꯟꯅꯔꯤꯉꯩꯗ ꯃꯍꯥꯛꯀꯤ ꯕꯣꯗꯤꯒꯥꯔꯗ ꯑꯃꯅ, "ꯕꯣꯁ, ꯔꯥꯍꯨꯜꯗꯨ ꯂꯣꯠꯈ꯭ꯔꯦ꯫" ꯋꯥꯍꯩꯗꯨ ꯇꯥꯕꯗ ꯅꯤꯁꯥꯒ ꯂꯣꯏꯅ ꯍꯟꯈꯤ꯫ "ꯅꯣꯏ ꯃꯍꯥꯛ ꯊꯤꯕ ꯉꯝꯂꯔꯣꯏꯗ꯭ꯔꯣ?" ꯅꯨꯄꯥꯗꯨꯅ ꯈꯨꯝꯂꯛꯏ, "ꯕꯣꯁ, ꯅꯨꯃꯤꯠꯇꯨꯗ ꯂꯥꯛꯃꯤꯟꯅꯔꯝꯕ ꯑꯍꯜ ꯑꯃꯗꯤ ꯃꯁꯛ ꯈꯪꯉꯦ꯫ ꯃꯈꯣꯏꯒꯤ ꯄꯥꯔꯇꯤꯔꯥ ꯅꯠꯇ꯭ꯔꯒ ꯅꯨꯃꯤꯠꯇꯨꯒꯤ ꯑꯣꯏꯅ ꯅꯦꯛꯂꯛꯄꯔꯥꯗꯨꯗꯤ ꯆꯞ ꯆꯥꯅ ꯈꯪꯖꯗ꯭ꯔꯦ꯫" ꯖꯦꯀꯣꯕꯅ ꯑꯃꯨꯛꯁꯨ ꯍꯥꯏꯔꯛꯏ, "ꯑꯣꯏꯅꯤꯡꯕ ꯑꯣꯏꯁꯅꯨ, ꯗꯔꯀꯥꯔ ꯑꯣꯏꯗꯦ, ꯑꯍꯜꯗꯨ ꯐꯥꯔꯛꯑꯣ꯫" ꯅꯨꯄꯥꯗꯨꯅ, "ꯐꯅꯤ ꯕꯣꯁ꯫" ꯅꯨꯄꯥꯗꯨ ꯊꯣꯛꯈ꯭ꯔꯦ꯫ ꯃꯈꯣꯏ 10ꯃꯨꯛ ꯍꯧꯅꯔꯒ ꯑꯍꯜꯗꯨꯒꯤ ꯈꯣꯡꯒꯨꯜ ꯂꯤꯕ ꯍꯧꯔꯛꯏ꯫ ꯁꯨꯝ ꯊꯤꯔꯛꯄꯅ ꯃꯌꯨꯝ ꯗꯥꯏꯔꯦꯛ ꯈꯪꯂꯗꯨꯅ ꯆꯪꯂꯛꯏ꯫ "ꯌꯨꯝꯁꯤꯕꯨ ꯃꯤ ꯂꯩꯕ꯭ꯔꯣ?" ꯂꯩꯁꯥꯕꯤ ꯑꯃ ꯊꯣꯔꯛꯑꯒ, "ꯀꯅꯥ?" "ꯌꯨꯝꯁꯦ ꯔꯥꯖꯦꯟ ꯍꯣꯏꯒꯤ ꯌꯨꯝꯂꯣ?" "ꯎꯝ, ꯃꯥꯅꯦ꯫" "ꯃꯁꯥ ꯀꯧꯊꯣꯔꯛꯑꯣ꯫" "ꯕꯕꯥꯗꯤ ꯂꯩꯇꯤꯌꯦ꯫" ꯅꯨꯄꯥꯁꯤꯡꯗꯨ ꯌꯦꯡꯅꯔꯒ ꯏꯪꯒꯤꯠ ꯇꯧꯅꯩ꯫ ꯃꯈꯣꯏ ꯑꯅꯤ ꯆꯪꯗꯅ ꯅꯨꯄꯤꯗꯨ ꯐꯥꯔꯒ ꯆꯤꯡꯊꯣꯔꯛꯏ꯫ "ꯀꯩꯅꯣ ꯅꯣꯏꯅ ꯇꯧꯔꯤꯁꯤꯕꯣ? ꯊꯥꯗꯣꯛꯑꯣ! ꯀꯅꯥ ꯀꯅꯥ?" ꯂꯥꯎꯕ ꯅꯪꯗ꯭ꯔꯤꯉꯩꯗ ꯃꯆꯤꯟꯗꯨ ꯃꯦꯟꯁꯤꯜꯂꯒ ꯄꯨꯔꯛꯏ꯫ ꯅꯨꯄꯥ ꯑꯃꯅ ꯒꯥꯔꯤꯗꯨ ꯊꯧꯗꯣꯔꯛꯏ꯫ ꯅꯨꯄꯤꯗꯨ ꯐꯥꯔꯒ ꯄꯨꯈ꯭ꯔꯦ꯫ ꯀꯅꯥꯁꯨ ꯎꯍꯧꯗꯦ, ꯃꯄꯥ ꯃꯆꯥ ꯈꯛꯇꯅꯤ ꯂꯩꯖꯕ, ꯃꯃꯥꯁꯨ ꯂꯩꯈꯤꯗ꯭ꯔꯦ꯫ ꯉꯥꯏꯍꯥꯛꯀꯤ ꯃꯇꯨꯡ ꯃꯈꯣꯏ ꯖꯦꯀꯣꯕꯀꯤ ꯆꯥꯎꯔꯕ ꯌꯨꯝ ꯑꯗꯨꯗ ꯌꯧꯔꯛꯑꯦ꯫ ꯅꯨꯄꯤ ꯑꯗꯨ ꯔꯨꯝ ꯑꯃꯗ ꯃꯈꯨꯠ ꯃꯈꯣꯡ ꯃꯆꯤꯟ ꯄꯨꯟꯁꯤꯜꯂꯒ ꯊꯝꯃꯤ꯫ ꯅꯨꯄꯥ ꯑꯃꯃꯨꯛ ꯖꯦꯀꯣꯕ ꯃꯅꯥꯛꯇ ꯆꯪꯂꯛꯑꯒ, "ꯕꯣꯁ, ꯑꯍꯜꯗꯨ ꯂꯩꯍꯧꯗꯦ, ꯃꯆꯥꯅꯨꯄꯤ ꯑꯣꯏꯅ ꯐꯥꯔꯒ ꯄꯣꯔꯛꯑꯦ꯫" ꯖꯦꯀꯣꯕꯅ, "ꯌꯥꯏ, ꯀꯥꯏꯗꯦ꯫ ꯀ꯭ꯔꯣꯔ 100 ꯃꯥꯡꯂꯁꯨ ꯃꯤꯁꯤꯡꯗꯨꯗꯤ ꯇꯨꯕꯠ ꯇꯨꯕꯠ ꯀꯛꯇꯧꯅꯤ꯫ ꯃꯄꯥ ꯐꯪꯗ꯭ꯔꯁꯨ ꯃꯆꯥꯅꯨꯄꯤꯗꯣ ꯃꯇꯨꯝ ꯃꯇꯨꯝ ꯀꯛꯑꯒ ꯂꯝꯍꯨꯏꯗ ꯄꯤꯖꯊꯣꯛꯑ ꯂꯣꯏꯔꯦ꯫" ꯁꯥꯟꯅꯔꯤꯕ ꯋꯥꯔꯤꯗꯨ ꯑꯇꯣꯞꯄ ꯀꯥꯗꯒꯤ ꯔꯣꯖꯔꯅ ꯇꯥꯔꯝꯃꯤ꯫ ꯑꯗꯨꯕꯨ ꯀꯔꯤꯁꯨ ꯍꯥꯏꯕ ꯉꯝꯖꯗꯦ꯫ ꯃꯌꯥꯝꯕꯅ ꯇꯧꯔꯤꯕ ꯊꯕꯛꯁꯤꯡꯗꯨ ꯌꯥꯅꯤꯡꯕꯁꯨ ꯌꯥꯅꯤꯡꯗꯕꯁꯨ ꯑꯗꯨꯝ ꯌꯥꯎꯔꯤꯕꯅꯤ꯫ "ꯑꯩꯈꯣꯏ ꯇꯥꯃꯣꯁꯦ ꯅꯨꯄꯤ ꯐꯥꯎ ꯍꯥꯠꯄ ꯉꯝꯂꯕꯀꯣ? ꯑꯁ, ꯑꯩꯕꯨ ꯃꯅꯥꯛꯇ ꯆꯪꯂꯒ ꯑꯝꯇ ꯍꯥꯏꯔꯨꯁꯤꯔꯅꯦ? ꯑꯩ ꯑꯣꯏꯅ ꯇꯨꯕꯠ ꯇꯨꯕꯠ ꯇꯧꯔꯛꯇꯅ ꯆꯥꯛꯏꯕ ꯀꯣꯛ ꯑꯁꯤꯒ꯫" ꯔꯣꯖꯔ ꯉꯥꯏꯍꯥꯛ ꯍꯪꯒꯠ ꯍꯟꯗꯥ ꯆꯠꯂꯤ꯫ ꯀꯤꯁꯨ ꯀꯤꯖꯒꯨꯝ, ꯍꯥꯏꯁꯨ ꯍꯥꯏꯅꯤꯡꯒꯨꯝ ꯈꯟꯖꯥꯟꯅꯔꯒ ꯂꯩ꯫ "ꯍꯣꯏꯗ, ꯍꯥꯏꯔꯨꯔꯒꯦꯗ꯫ ꯁꯥꯎꯔꯛꯑꯒꯅ ꯍꯣꯠꯇꯅ ꯆꯦꯟꯈ꯭ꯔ ꯂꯣꯏꯔꯦ꯫" ꯔꯣꯖꯔ ꯀꯤꯔꯨꯞ ꯀꯤꯔꯨꯞ ꯃꯌꯥꯝꯕꯒꯤ ꯀꯥꯗ ꯆꯪꯂꯛꯏ꯫ ꯑꯗꯨꯒ ꯇꯞꯅ, "ꯇꯥꯃꯣ꯫" ꯖꯦꯀꯣꯕ ꯃꯃꯤꯠꯇꯨ ꯑꯗꯨꯝ ꯎꯏꯁꯤꯜꯂꯒ ꯁꯣꯐꯥꯗꯨꯗ ꯇꯨꯝꯃꯒ ꯂꯩ꯫ "ꯀꯩꯅꯣ?" ꯔꯣꯖꯔꯅ, "ꯇꯥꯃꯣ, ꯐꯅ ꯁꯥꯎꯔꯁꯨ ꯅꯨꯄꯤꯗꯗꯤ꯫" ꯃꯈꯥ ꯇꯥꯒꯦ ꯇꯧꯕꯗ ꯃꯃꯤꯠ ꯄꯥꯡꯊꯣꯔꯛꯄꯒꯤ ꯀꯤꯔꯨꯞ ꯀꯤꯔꯨꯞ ꯇꯨꯃꯤꯟꯅ ꯂꯩ꯫ ꯖꯦꯀꯣꯕ ꯃꯃꯤꯠꯇꯨ ꯎꯏꯔꯨꯝ ꯎꯏꯔꯨꯝ ꯃꯅꯥꯎꯗ ꯌꯦꯡꯂꯛꯏ꯫ "ꯑꯇꯣꯝꯕꯤꯒꯤ ꯃꯆꯥ ꯂꯛꯁꯃꯟ, ꯅꯌꯥꯝꯕ ꯔꯥꯝꯗ ꯄꯥꯎꯇꯥꯛ ꯄꯤꯔꯤꯕ ꯀꯥꯏꯗꯨꯔꯥ?" ꯔꯣꯖꯔꯅ ꯈ꯭ꯋꯥꯏꯗꯒꯤ ꯊꯃꯣꯏ ꯁꯣꯛꯄ ꯋꯥꯍꯩꯅꯤ ꯑꯇꯣꯝꯕꯤꯒꯤ ꯃꯆꯥ ꯍꯥꯏꯔꯛꯄꯁꯤ꯫ ꯑꯗꯨꯕꯨ ꯊꯃꯣꯏꯗ ꯖꯦꯀꯣꯕꯅ ꯍꯦꯟꯅ ꯁꯣꯛꯂꯤꯕꯅꯤ꯫ ꯔꯣꯖꯔꯒꯤ ꯃꯃꯥꯅ ꯃꯇꯝ ꯑꯃꯗ ꯃꯥꯕꯨ ꯑꯣꯠꯈꯤꯕ, ꯃꯅꯥꯎꯗꯗꯤ ꯀꯔꯤꯁꯨ ꯑꯗꯨꯒꯨꯝꯅ ꯑꯣꯠꯄꯤ ꯅꯩꯕꯤꯗꯦ꯫ ꯃꯥꯅ ꯗꯥꯏꯇ ꯂꯧꯗꯨꯅ ꯔꯣꯖꯔꯕꯨ ꯆꯥꯎꯅꯕ ꯌꯣꯛꯂꯛꯄꯅꯤ꯫ ꯃꯌꯥꯝꯒ ꯀꯣꯛ ꯈꯔ ꯃꯥꯟꯅꯗꯕꯅ ꯀꯔꯤꯁꯨ ꯅꯨꯡꯁꯤꯅ ꯂꯣꯏꯅꯕꯗꯤ ꯑꯣꯏꯗꯦ꯫ ꯃꯅꯥꯎꯕꯨ ꯅꯨꯡꯁꯤꯗꯕꯁꯨ ꯅꯠꯇꯦ꯫ ꯇꯁꯦꯡꯕꯗꯤ ꯖꯦꯀꯣꯕ ꯃꯀꯣꯛ ꯆꯥꯛꯂꯤꯕꯁꯤ ꯔꯣꯖꯔꯒꯤ ꯃꯃꯥꯅ ꯍꯤꯡꯂꯤꯉꯩꯗ ꯏꯁꯤꯡ ꯍꯩꯔꯒ ꯐꯨꯕ, ꯀꯣꯛꯇ ꯂꯨꯈꯝꯗ ꯍꯦꯛ ꯍꯦꯛ ꯐꯨꯕꯗꯒꯤ ꯑꯁꯨꯝꯅ ꯑꯣꯏꯈꯤꯕꯅꯤ꯫ ꯔꯣꯖꯔꯅ ꯂꯨꯛꯊꯔꯒ ꯇꯨꯃꯤꯟꯅ ꯂꯩꯈꯤꯕꯗꯨꯗ ꯖꯦꯀꯣꯕ ꯑꯃꯨꯛꯁꯨ ꯅꯨꯡꯉꯥꯏꯔꯛꯇ꯭ꯔ ꯃꯥꯜꯂꯦ꯫ "ꯃꯄꯥꯗꯣ ꯐꯪꯗ꯭ꯔꯤꯐꯥꯎ ꯃꯆꯥꯅꯨꯄꯤꯁꯦ ꯐꯥꯈꯤꯅꯤ꯫ ꯑꯩꯒꯤ ꯀꯣꯛꯇꯒꯤ ꯃꯍꯤꯛꯁꯤꯅ ꯃꯤ ꯍꯥꯠꯅꯤꯡꯉꯗꯤꯅꯦ, ꯍꯥꯠꯇꯣꯛꯈꯤꯅꯤ꯫ ꯈꯪꯗꯦ, ꯇꯝꯕ ꯉꯝꯗꯦ꯫ ꯌꯥꯔꯦ, ꯅꯊꯧ ꯇꯧꯔꯨꯔꯣ꯫" ꯔꯣꯖꯔ ꯀꯔꯤꯁꯨ ꯍꯥꯏꯔꯝꯗꯅ ꯃꯥꯒꯤ ꯀꯥ ꯇꯝꯅ ꯆꯠꯈ꯭ꯔꯦ꯫ ꯖꯦꯀꯣꯕꯁꯨ ꯉꯥꯎꯔꯤ ꯉꯥꯎꯔꯤ ꯍꯧꯒꯠꯂꯛꯑꯒ ꯀꯥ ꯑꯃꯗꯒꯤ ꯊꯧꯔꯕ ꯁꯃꯨꯔꯥꯏ ꯑꯃ ꯄꯥꯏꯔꯒ ꯅꯨꯄꯤꯗꯨꯅ ꯂꯩꯔꯤꯕ ꯀꯥ ꯑꯗꯨꯗ ꯂꯥꯛꯏ꯫ ꯃꯄꯥꯟꯗ ꯉꯥꯛꯇꯨꯅ ꯂꯩꯔꯤꯕ ꯅꯨꯄꯥ ꯑꯗꯨꯅ ꯊꯣꯡꯗꯨ ꯍꯥꯡꯗꯣꯛꯏ꯫ ꯍꯦꯛ ꯆꯪꯂꯛꯄꯒ ꯀꯥꯗꯨ ꯃꯝꯕꯅ ꯅꯨꯄꯤꯗꯨ ꯃꯁꯛ ꯎꯔꯝꯗꯦ꯫ ꯅꯨꯄꯤꯗꯨꯅꯁꯨ ꯃꯤ ꯆꯪꯂꯛꯄꯒꯤ ꯈꯣꯟꯖꯦꯜ ꯑꯃꯗꯤ ꯇꯥꯔꯝꯃꯤ, ꯑꯗꯨꯕꯨ ꯃꯁꯛꯇꯤ ꯎꯔꯝꯗꯦ꯫ ꯑꯃꯝꯕꯗ ꯁꯤꯖꯤꯟꯅꯕ ꯁ꯭ꯄꯦꯛꯇꯨ ꯖꯦꯀꯣꯕꯅ ꯎꯞꯁꯤꯜꯂꯨꯕꯗ ꯅꯨꯄꯤꯗꯨꯒꯤ ꯇꯕꯥ ꯇꯕꯥꯔꯕ ꯃꯤꯠꯁꯅꯥ ꯑꯅꯤꯗꯨ ꯎꯔꯨꯕꯗ ꯄꯤꯁꯨꯝ ꯑꯅꯤꯗꯨ ꯁꯨꯛꯇꯣꯛꯂꯛꯏ꯫ ꯃꯅꯥꯛꯇ ꯆꯪꯁꯤꯜꯂꯒ ꯃꯆꯤꯟꯗ ꯄꯨꯜꯂꯤꯕꯗꯨ ꯂꯧꯊꯣꯛꯏ꯫ ꯅꯨꯄꯤꯗꯨꯅ ꯀꯞꯄꯒ, "ꯕꯕꯥ, ꯑꯩꯕꯨ ꯀꯟꯕꯤꯌꯣ꯫" ꯖꯦꯀꯣꯕ ꯃꯀꯣꯛꯇꯨ ꯄꯥꯏꯔꯒ ꯀꯟꯅ, "ꯍꯦ, ꯅꯣꯏ ꯅꯄꯥ ꯑꯣꯏꯔꯕꯣꯏ ꯅꯤꯡꯉꯨꯔꯕꯣ? ꯑꯩ ꯄꯥꯈꯪꯅꯤ꯫" ꯅꯨꯄꯤꯗꯨ ꯀꯞꯄ ꯂꯦꯞꯇꯦ꯫ ꯖꯦꯀꯣꯕꯀꯤ ꯆꯥꯎꯔꯕ ꯈꯣꯟꯖꯦꯜ ꯑꯗꯨꯗ ꯃꯁꯛ ꯎꯗ꯭ꯔꯕꯁꯨ ꯑꯍꯜ ꯃꯥꯟꯕꯗꯨꯗ, "ꯀꯀꯥ, ꯑꯩꯕꯨ ꯀꯩꯒꯤ ꯐꯥꯔꯤꯕꯅꯣ?" ꯖꯦꯀꯣꯕ ꯍꯟꯗꯛꯁꯨ ꯀꯀꯥ ꯀꯧꯔꯛꯄꯗꯨꯗ ꯃꯀꯣꯛꯇꯨ ꯆꯥꯛꯂꯛꯏ꯫ "ꯁꯃꯨꯔꯥꯏꯁꯤꯅ ꯃꯇꯨꯞ 108 ꯀꯛꯀꯅꯤꯀꯣ ꯉꯁꯤ꯫" ꯋꯥꯍꯩꯗꯨ ꯇꯥꯕꯗ ꯅꯨꯄꯤꯗꯨ ꯊꯛ ꯊꯛ ꯅꯤꯛꯂꯛꯏ꯫ ꯖꯦꯀꯣꯕꯅ ꯃꯈꯥ ꯇꯥꯔꯛꯏ, "ꯅꯪ ꯆꯍꯤ ꯀꯌꯥ ꯁꯨꯔꯦ?" ꯅꯨꯄꯤꯗꯨ ꯃꯁꯥ ꯅꯤꯛꯅ ꯅꯤꯛꯅ ꯀꯤꯔꯨꯞ ꯀꯤꯔꯨꯞ ꯈꯨꯝꯂꯛꯏ, "21, 21 ꯁꯨꯔꯦ꯫" "ꯑꯉꯥꯡꯅꯤꯅꯦ꯫ ꯑꯗꯣ ꯇꯥꯃꯣ ꯀꯧꯔꯛꯑꯣ, ꯈꯪꯉꯕ?" "ꯎꯝ꯫" "ꯀꯩ ꯍꯣꯠꯅꯔꯤ?" "BA ꯂꯥꯁ ꯁꯦꯃꯤꯁꯇꯔꯅꯦ꯫" "ꯀꯩ ꯀꯣꯂꯦꯖꯇ?" "GPꯗ꯫" "ꯅꯪꯒꯤ ꯅꯨꯄꯥ ꯂꯩꯕ꯭ꯔꯣ?" "ꯂꯩꯇꯦ꯫" "ꯅꯆꯤꯟ ꯅꯅꯥꯎꯗꯤ?" "ꯏꯇꯣꯝꯇꯅꯦ꯫" ꯖꯦꯀꯣꯕꯅ ꯑꯃꯨꯛꯁꯨ ꯃꯈꯥ ꯇꯥꯔꯛꯏ, "ꯅꯄꯥꯗꯤ ꯔꯥꯍꯨꯜꯒꯤ ꯗ꯭ꯔꯥꯏꯚꯔ ꯑꯣꯏꯗꯥꯏ?" "ꯑꯩ ꯈꯪꯗꯤꯌꯦ꯫" "ꯅꯄꯥ ꯀꯩ ꯊꯕꯛ ꯇꯧꯒꯦ?" "ꯎ ꯁꯨꯕꯅꯦ꯫" "ꯅꯃꯥꯗꯤ?" "ꯏꯃꯥꯗꯤ ꯂꯩꯈꯤꯗ꯭ꯔꯦ꯫" "ꯑꯣ, ꯁꯤꯈ꯭ꯔꯕ? ꯑꯗꯨꯗꯤ ꯅꯄꯥ ꯅꯆꯥꯗꯪ?" "ꯎꯝ꯫" "ꯅꯄꯥꯗ ꯔꯥꯍꯨꯜ ꯀꯗꯥꯏꯗ ꯂꯩꯒꯦ ꯍꯪꯂꯒ ꯑꯩꯉꯣꯟꯗ ꯍꯥꯏꯔꯛꯎꯀꯣ꯫ ꯅꯠꯇ꯭ꯔꯗꯤ ꯃꯇꯨꯞ 108 ꯀꯛꯄꯤꯔꯦ ꯈꯪ꯫" ꯅꯨꯄꯤꯗꯨ ꯃꯄꯤꯁꯨ ꯇꯞ ꯇꯞ ꯇꯥꯔꯛꯏ꯫ "ꯎꯝ, ꯍꯪꯂꯛꯀꯦ꯫" ꯖꯦꯀꯣꯕꯅ ꯃꯈꯥ ꯇꯥꯅ, "ꯐꯣꯟ ꯅꯝꯕꯔ ꯄꯤꯔꯛꯑꯣ꯫" "8974034"꯫ ꯖꯦꯀꯣꯕ ꯅꯝꯕꯔꯗꯨ ꯃꯥꯒꯤ ꯐꯣꯟꯗ ꯁꯦꯚ ꯇꯧꯅꯕ ꯍꯣꯠꯅꯔꯤ꯫ "ꯑꯗꯨꯗꯤ ꯅꯤꯡꯊꯤ ꯍꯥꯏꯅ ꯁꯦꯚ ꯇꯧꯔꯒꯦꯀꯣ꯫ ꯑꯣꯀꯦ, ꯌꯥꯔꯦ, ꯆꯠꯂꯣ ꯅꯌꯨꯝꯗ, ꯚꯔꯥ ꯄꯤꯔꯒꯦ꯫ ꯅꯨꯄꯤꯗꯨꯅ ꯇꯞꯅ, "ꯚꯔꯥ ꯄꯤꯗ꯭ꯔꯁꯨ ꯌꯥꯔꯅꯤ꯫ ꯑꯩꯒꯤ ꯈꯣꯡ ꯈꯨꯠꯁꯦ ꯊꯥꯗꯣꯛꯄꯤꯌꯨ, ꯑꯗꯨꯝ ꯆꯠꯆꯈ꯭ꯔꯒꯦ꯫" ꯖꯦꯀꯣꯕ ꯀꯔꯤꯝꯇ ꯍꯥꯏꯔꯝꯗꯅ ꯊꯣꯛꯂꯛꯏ꯫ "ꯑꯣꯏ, ꯅꯨꯄꯤꯁꯦ ꯃꯃꯤꯠ ꯄꯨꯟꯁꯤꯜꯂꯣ, ꯑꯗꯨꯒ ꯃꯌꯨꯝ ꯐꯥꯎ ꯊꯤꯟꯕꯤꯔꯨꯆꯣ꯫" ꯅꯨꯄꯥꯗꯨꯅ, "ꯐꯅꯤ ꯕꯣꯁ꯫" ꯖꯦꯀꯣꯕ ꯃꯥꯒ ꯕꯤꯖꯤꯅꯦꯁ ꯇꯧꯃꯤꯟꯅꯕ ꯃꯔꯨꯞ ꯃꯄꯥꯡꯁꯤꯡꯒ ꯐꯣꯟꯗ ꯋꯥꯔꯤ ꯁꯥꯔꯒ ꯃꯥꯒꯤ ꯀꯥꯗ ꯆꯪꯂꯛꯏ꯫ ꯂꯤꯅ ꯍꯥꯏꯔꯛꯏ, "ꯑꯗꯨꯗꯤ ꯅꯪꯅ ꯄꯤꯔꯤꯁꯦ 50 ꯀ꯭ꯔꯣꯔ ꯈꯛꯇꯅꯤ, 50 ꯋꯥꯠꯂꯤꯕꯅꯤꯀꯣ?" ꯖꯦꯀꯣꯕꯅ ꯑꯃꯨꯛ, "ꯈꯪꯉꯦ, ꯀꯩꯗꯧꯔꯒꯦ ꯚꯥꯏ? ꯄꯣꯠꯇꯣ 100 ꯀ꯭ꯔꯣꯔꯒꯤ ꯑꯣꯏꯔꯁꯨ ꯃꯥꯔꯀꯦꯠꯇ ꯌꯣꯟꯕꯗꯗꯤ 50K ꯍꯦꯟꯅ ꯇꯣꯡꯗꯣꯏꯅꯤ꯫ ꯑꯗꯨ ꯄꯨꯝꯅꯃꯛꯇꯣ ꯔꯥꯍꯨꯜꯅ ꯅꯝꯊꯥꯛ ꯇꯧꯔꯒ ꯂꯣꯠꯈ꯭ꯔꯦꯗꯅ꯫ ꯑꯩꯅ ꯃꯥꯕꯨ ꯑꯗꯨꯛ ꯊꯥꯖꯔꯒ ꯀꯥꯏꯗ ꯂꯣꯠꯀꯦ ꯌꯦꯡ ꯇꯥꯔꯦꯗꯅ꯫ ꯑꯗꯨꯗꯤ ꯃꯈꯥ ꯇꯥꯕꯗꯤ ꯀꯃꯥꯏꯅ ꯇꯧꯁꯤꯒꯦ?" "ꯀꯃꯥꯏꯅ ꯇꯧꯕ ꯍꯥꯏꯕꯨ ꯀꯩꯅꯣ? ꯕꯤꯖꯤꯅꯦꯁꯁꯦ ꯁꯤꯗ ꯍꯦꯛꯇ ꯂꯣꯏꯁꯤꯟꯕ ꯌꯥꯕ ꯅꯠꯇꯦ꯫ ꯃꯈꯥ ꯆꯠꯊꯈꯤꯗꯧꯅꯤ꯫ ꯄꯣꯠ ꯑꯗꯨꯝ ꯊꯥꯔꯛꯑꯣ, ꯑꯩꯅ ꯁꯣꯏꯗꯅꯕ ꯄꯩꯁꯥꯁꯨ ꯇ꯭ꯔꯥꯟꯁꯐꯔ ꯇꯧꯔꯛꯀꯅꯤ꯫ ꯑꯋꯥꯠꯄꯗꯣ ꯍꯥꯟꯅ ꯄꯤꯕꯗꯤ?" "ꯑꯩ ꯖꯦꯀꯣꯕꯅꯦ, ꯅꯣꯏ ꯄꯩꯁꯥꯗꯣ ꯍꯥꯠꯂꯣꯏꯌꯦ꯫" "ꯚꯥꯏ, ꯑꯗꯨꯏ ꯅꯠꯇꯦꯗ꯫ ꯐꯔꯁꯨ ꯐꯠꯇ꯭ꯔꯁꯨ ꯀ꯭ꯔꯣꯔ 1K ꯍꯦꯟꯅ ꯄꯥꯏꯔꯤꯕ ꯅꯨꯄꯥꯅꯦ꯫ ꯑꯩꯅ ꯄꯤꯒꯦ ꯍꯥꯏꯔꯦꯗꯅ꯫" "ꯍꯣꯏ ꯚꯥꯏ, ꯑꯩ ꯅꯪꯕꯨ ꯊꯥꯖꯩꯌꯦ꯫ ꯐꯔꯦ, ꯅꯦꯛꯁ ꯃꯟꯠꯀꯤ ꯗꯦꯠ 10ꯗ ꯁꯣꯏꯗꯅ ꯄꯣꯠꯇꯨ ꯍꯦꯂꯤꯀꯣꯞꯇꯔꯗ ꯄꯨꯔꯛꯑꯒꯦ꯫ ꯑꯦꯌꯥꯔꯄꯣꯔꯠꯇꯗꯤ ꯅꯨꯡꯉꯥꯏꯔꯔꯣꯏ꯫ ꯑꯇꯩꯗ ꯂꯦꯟꯗꯤꯡ ꯇꯧꯗ꯭ꯔꯁꯨ ꯑꯩꯒꯤꯗ ꯑꯗꯨꯝ ꯇꯧꯔꯛꯑꯣ꯫" "ꯍꯣꯏ ꯚꯥꯏ꯫" ꯐꯣꯟ ꯊꯝꯅꯈ꯭ꯔꯦ꯫ ꯖꯦꯀꯣꯕ ꯁꯥꯎꯅꯤꯡꯕꯗꯨ ꯁꯨꯝ ꯁꯨꯝ ꯍꯦꯟꯒꯠꯂꯛꯏ꯫ ꯁꯥꯎꯈ꯭ꯔꯗꯤ ꯄꯥꯛꯅ ꯐꯥꯊꯕꯁꯨ ꯉꯝꯗꯕ ꯅꯨꯄꯥꯅꯤ꯫ ꯁꯣꯝꯗ ꯔꯣꯖꯔ ꯂꯥꯏꯔꯤꯛ ꯄꯥꯔꯝꯕꯅꯤ꯫ ꯃꯍꯥꯛ UPSC ꯑꯦꯛꯖꯥꯝꯁꯨ ꯄꯤꯈ꯭ꯔꯕꯅꯤ꯫ ꯑꯗꯨꯕꯨ ꯉꯥꯏꯍꯥꯛ ꯁꯪꯕꯗ ꯂꯥꯏꯔꯤꯛ ꯄꯥꯔꯒ ꯃꯍꯥꯛꯀꯤ ꯑꯋꯥꯕ ꯄꯣꯊꯥꯔꯤꯕꯅꯤ꯫ ꯇꯥꯟꯖꯥꯗꯨꯗ, "ꯍꯜꯂꯣ, ꯍꯅꯤ꯫" ꯖꯨꯂꯤꯅ, "ꯐꯣꯟꯁꯦ ꯑꯩꯅ ꯍꯥꯟꯅ ꯇꯧꯔꯛꯇ꯭ꯔꯗꯤ ꯅꯪꯅ ꯇꯧꯔꯛꯄ ꯁꯨꯡꯌꯥ ꯌꯥꯗꯕꯅꯤꯅꯦ꯫ ꯍꯥꯏꯔꯨꯔꯒ ꯑꯩꯈꯣꯏ ꯇꯥꯃꯣ ꯂꯩ ꯍꯥꯏꯔꯛꯀꯅꯤ꯫ ꯅꯣꯏ ꯇꯥꯃꯣ ꯀꯣꯛꯆꯥꯛꯇꯣ ꯌꯥꯝ ꯀꯤꯕ꯭ꯔꯣ?" ꯔꯣꯖꯔꯅ ꯈꯨꯝꯂꯛꯏ, "ꯅꯣꯡꯇ ꯅꯪꯁꯨ ꯅꯨꯡꯁꯤꯅ ꯗꯥ ꯀꯩꯗꯧꯔꯤꯒꯦ ꯀꯥꯏꯗꯨꯗꯤ ꯍꯥꯏꯔꯛꯇꯦꯅꯦ꯫ ꯄꯤꯛꯏꯕ ꯈꯨꯄꯤꯛꯇꯨꯒ ꯏꯁꯧꯅ ꯍꯥꯟꯅ ꯃꯥꯡ ꯊꯥꯔꯛꯀꯅꯤ꯫" ꯖꯨꯂꯤꯅ, "ꯊꯥꯗ꯭ꯔꯗꯤ ꯀꯩꯅꯣ, ꯆꯨꯝꯕꯨ ꯆꯨꯝꯗ꯭ꯔꯣ?" ꯔꯣꯖꯔꯅ ꯑꯃꯨꯛ, "ꯅꯪꯅ ꯀꯣꯛ ꯆꯥꯛꯑꯦ ꯍꯥꯏꯔꯤꯕ ꯅꯨꯄꯥꯁꯦ ꯑꯩꯒꯤꯗꯤ ꯇꯥꯃꯣꯅꯦ꯫ ꯑꯩꯒꯤꯅꯦ ꯍꯥꯏꯕꯗ ꯁꯪꯁꯥꯔꯁꯤꯗ ꯇꯥꯃꯣ ꯅꯠꯇꯅ ꯀꯅꯥꯁꯨ ꯂꯩꯇꯤꯌꯦ꯫ ꯅꯪ ꯈꯪꯂꯤꯕ ꯅꯠꯇ꯭ꯔꯣ?" ꯖꯨꯂꯤꯅ ꯃꯈꯥ ꯇꯥꯔꯛꯏ, ꯃꯌꯥꯝꯕ ꯁꯤꯊꯔꯨꯕꯗꯩ ꯁꯥꯎꯕꯨ ꯁꯥꯎꯕ꯭ꯔꯥ ꯀꯩꯅꯣ?" ꯔꯣꯖꯔꯅ, "ꯁꯥꯎꯖꯗꯦ, ꯁꯥꯎꯖꯗꯦ꯫ ꯅꯉꯣꯟꯗ ꯁꯥꯎꯕ ꯉꯝꯕꯒꯤ ꯀꯦꯄꯥꯒ ꯂꯩꯖꯗꯦ꯫" ꯖꯨꯂꯤꯅ, "ꯑꯗꯣ ꯍꯟꯗꯛ ꯁꯟꯗꯦꯗ ꯆꯠꯁꯤ ꯍꯥꯏꯕꯗꯣ ꯌꯥꯒꯗ꯭ꯔꯣ?" "ꯃꯑꯣꯡ ꯌꯦꯡꯒꯦ꯫" ꯖꯨꯂꯤꯅ ꯍꯥꯏꯔꯛꯏ, "ꯑꯁꯤꯒꯤ ꯋꯥꯍꯩꯁꯤꯅꯤ ꯏ ꯀꯥꯔꯛꯇꯣꯏꯁꯦ꯫ ꯅꯪꯁꯦ ꯑꯩꯅ ꯀꯣꯏꯔꯤꯔꯥ ꯅꯪꯅ ꯀꯣꯏꯔꯤꯔꯥ ꯑꯩ ꯒ꯭ꯌꯥꯟ ꯇꯥꯔꯛꯇ꯭ꯔꯦ꯫" ꯔꯣꯖꯔ ꯅꯣꯛꯃꯤ ꯅꯣꯛꯃꯤ ꯇꯧꯅ, "ꯑꯁꯤꯕꯨ ꯋꯥꯅꯦꯅ꯫" ꯋꯥꯔꯤ ꯁꯥꯟꯅꯔꯤꯉꯩꯗ ꯅꯨꯄꯥ ꯑꯃ ꯆꯪꯂꯛꯏ꯫ "ꯔꯣꯖꯔ, ꯕꯣꯁꯅ ꯃꯥ ꯉꯁꯤꯗꯤ ꯅꯨꯡꯗꯥꯡ ꯄꯥꯔꯇꯤ ꯂꯩ, ꯆꯥꯛ ꯆꯥꯔꯛꯀꯅꯤ ꯍꯥꯏꯔꯝꯕꯅꯦ꯫" ꯔꯣꯖꯔꯅ, "ꯇꯥꯃꯣ ꯆꯠꯈ꯭ꯔꯕꯣ?" ꯅꯨꯄꯥ ꯑꯗꯨꯅ, "ꯆꯠꯅꯕ ꯂꯣꯏꯁꯤꯜꯍꯧꯔꯤ꯫" ꯔꯣꯖꯔꯅ, "ꯍꯣꯏ, ꯍꯣꯏ꯫" ꯁꯣꯝꯗ ꯅꯤꯡꯊꯤꯁꯅꯥꯗꯨ ꯃꯌꯨꯝꯗ ꯃꯊ꯭ꯋꯥꯏ ꯅꯨꯡꯉꯥꯏꯇꯅ ꯀꯞꯂꯝꯃꯤ꯫ ꯃꯄꯥꯁꯨ ꯍꯜꯂꯛꯑꯝꯗ꯭ꯔꯤ꯫ ꯃꯥꯒ ꯂꯨꯅ ꯇꯤꯟꯅꯖꯕꯤ ꯃꯦꯂꯣꯗꯤꯁꯨ ꯍꯦꯟꯖꯥꯡ ꯑꯍꯥꯎꯕ ꯑꯃ ꯊꯣꯡꯕꯗ ꯃꯇꯥꯔꯣꯏ ꯄꯤꯖꯅꯕ ꯍꯦꯛ ꯍꯦꯛ ꯊꯤꯜꯂꯛꯄꯗꯨ ꯉꯁꯤꯁꯨ ꯊꯤꯟꯕ ꯂꯥꯛꯏ꯫ "ꯏꯇꯥ ꯅꯨꯡꯁꯤꯕꯤ!" ꯍꯥꯟꯅꯒꯨꯝ ꯀꯧ ꯀꯧꯗꯨꯅ ꯏꯃꯨꯡꯗ ꯆꯪꯂꯛꯏ꯫ ꯅꯤꯡꯊꯤꯁꯅꯥ ꯃꯥꯒꯤ ꯀꯥꯗ ꯀꯞꯄꯒ ꯂꯩꯔꯝꯕꯗꯨ ꯎꯕꯗ ꯃꯦꯂꯣꯗꯤ ꯄꯥꯈꯠꯅ, "ꯚꯥꯏ, ꯀꯩꯗꯧꯔꯒꯦ?" ꯃꯄꯨꯛꯅꯤꯡ ꯑꯃꯨꯛꯀ ꯍꯦꯟꯅ ꯅꯨꯡꯁꯤꯔꯗꯨꯅ ꯃꯇꯥꯔꯣꯏꯕꯨ ꯀꯣꯜꯂꯒ ꯑꯃꯨꯛꯀ ꯍꯦꯟꯅ ꯄꯦꯟꯅ ꯀꯞꯆꯩ꯫ ꯃꯦꯂꯣꯗꯤꯅ, "ꯚꯥꯏ, ꯀꯞꯀꯅꯨꯁꯦ꯫ ꯀꯩꯗꯧꯔꯒꯦ ꯍꯥꯏꯌꯣꯁꯦ꯫ ꯀꯞꯀꯅꯣꯕ, ꯑꯩ ꯅꯨꯡꯉꯥꯏꯇꯦꯕ꯫" ꯅꯤꯡꯊꯤꯁꯅꯥ ꯃꯄꯤꯗꯨ ꯇꯩꯊꯣꯛꯂꯒ, "ꯚꯥꯏ, ꯂꯥꯏꯔꯕ ꯑꯩꯈꯣꯏꯁꯦ ꯌꯥꯝ ꯇꯣꯜꯂꯤꯀꯣ꯫" ꯃꯦꯂꯣꯗꯤꯅ, "ꯀꯩꯒꯤꯅꯣ ꯑꯗꯨꯝꯅ ꯍꯥꯏꯔꯤꯗꯨꯕꯣ?" ꯅꯤꯡꯊꯤꯁꯅꯥꯅ, "ꯕꯕꯥꯅ ꯃꯆꯥ ꯑꯩꯕꯨ ꯆꯥꯎꯅꯕ ꯌꯣꯛꯄꯤꯔꯛꯄꯅꯤ꯫ ꯑꯐ ꯐꯠꯇ ꯊꯤꯗꯅ ꯑꯩꯇꯕꯨ ꯆꯥꯎꯅꯕ ꯍꯣꯠꯅꯕꯗ ꯂꯥꯟꯐꯝ ꯀꯌꯥ ꯂꯥꯟꯊꯦꯡꯅꯔꯝꯒꯅꯤ꯫ ꯑꯩꯁꯨ ꯈꯪꯏ ꯚꯥꯏ꯫ ꯑꯗꯨꯕꯨ ꯂꯥꯟꯐꯝꯗꯨꯗ ꯀꯔꯤꯒꯨꯝꯕ ꯃꯥꯏꯊꯤꯗꯨꯅ ꯂꯩꯈꯤꯗꯕ ꯇꯥꯔꯕꯗꯤ ꯑꯩꯒꯤꯅꯤ ꯍꯥꯏꯕꯗ ꯀꯅꯥꯕꯨ ꯂꯩꯗꯧꯔꯤ?" ꯑꯗꯨ ꯍꯥꯏꯔꯒ ꯀꯞꯊꯣꯔꯛꯏ꯫ ꯊꯕꯛ ꯍꯜꯂꯛꯄ ꯃꯄꯥꯗꯨꯁꯨ ꯃꯄꯥ ꯆꯥꯅꯔꯨꯔ ꯃꯥꯜꯂꯦ, ꯇꯨꯃꯤꯟꯅ ꯇꯥꯔꯝꯃꯤ꯫ ꯃꯦꯂꯣꯗꯤꯅ, "ꯚꯥꯏ, ꯑꯗꯨꯝꯅ ꯄꯨꯛꯅꯤꯡ ꯁꯣꯟꯊꯒꯅꯣ꯫ ꯑꯩꯈꯣꯏ ꯃꯌꯥꯝ ꯂꯩꯔꯤꯁꯤꯗꯤ ꯀꯩꯒꯤ ꯑꯗꯨꯝꯅ ꯍꯥꯏꯔꯤꯕꯅꯣ?" ꯅꯤꯡꯊꯤꯁꯅꯥꯅ, "ꯕꯕꯥꯅ ꯀꯔꯝꯕ ꯐꯠꯇꯕ ꯊꯕꯛ ꯇꯧꯔꯝꯒꯅꯤꯗꯤ ꯑꯩ ꯈꯪꯗꯦ꯫ ꯑꯗꯨꯕꯨ ꯚꯥꯏ, ꯉꯁꯤꯗꯤ ꯑꯩꯒꯤ ꯊꯋꯥꯏ ꯀꯜꯍꯧꯔꯦ꯫ ꯃꯇꯨꯡꯗꯅ ꯀꯝꯗꯧꯕ? ꯕꯕꯥꯒꯤ ꯇꯨꯡꯗꯅ ꯀꯝꯗꯧꯔꯛꯄ? ꯑꯩ ꯈꯜꯂꯨꯕꯗ ꯌꯥꯝ ꯀꯤꯖꯩ꯫" ꯔꯥꯖꯦꯟ ꯇꯥꯕ ꯉꯝꯗ꯭ꯔꯗꯨꯅ ꯄ꯭ꯔꯞ ꯄ꯭ꯔꯞ ꯆꯪꯁꯤꯜꯂꯛꯏ꯫ ꯑꯗꯨꯒ ꯃꯆꯥꯗ ꯄꯥꯈꯠꯅ, "ꯏꯄꯥꯒꯤ ꯁꯅꯥ, ꯏꯆꯥꯕꯨ ꯀꯅꯥꯅ ꯀꯔꯤ ꯇꯧꯔꯛꯏ? ꯁꯦ, ꯁꯦꯡꯅ ꯍꯦꯛꯇ ꯍꯥꯏꯌꯣ꯫" ꯅꯤꯡꯊꯤꯁꯅꯥꯅ ꯀꯞꯅ ꯀꯞꯅ, "ꯋꯥꯍꯪ ꯑꯗꯣ ꯕꯕꯥꯅ ꯍꯪꯗ꯭ꯔꯤꯉꯩꯗ ꯅꯆꯥꯗ ꯁꯦꯡꯅ ꯍꯥꯏꯕꯤꯌꯣ, ꯕꯕꯥꯅ ꯃꯤꯒꯤ ꯐꯠꯇꯅꯕ ꯀꯔꯤ ꯊꯕꯛ ꯇꯧꯔꯨꯒꯦ?" ꯔꯥꯖꯦꯟꯅ, "ꯏꯄꯥꯒꯤ ꯁꯅꯥ, ꯏꯄꯥꯗꯤ ꯎ ꯁꯨꯕꯅꯦ, ꯏꯆꯥꯁꯨ ꯈꯪꯂꯤꯗꯨꯅꯤ꯫ ꯃꯤꯜꯗꯒꯤ ꯈꯥꯏꯔꯛꯄ ꯎꯁꯤꯡꯁꯦ ꯃꯐꯝ ꯑꯃꯗꯒꯤ ꯑꯃꯗ ꯒꯥꯔꯤꯗ ꯊꯥꯕ ꯆꯠꯄꯅꯦ꯫ ꯊꯦꯡꯕ ꯌꯥꯎꯏ, ꯉꯟꯕ ꯌꯥꯎꯏ꯫ ꯏꯆꯥꯕꯨ ꯀꯩꯗꯧꯔꯒꯦ?" ꯅꯤꯡꯊꯤꯁꯅꯥ ꯀꯞꯅ ꯀꯞꯅ ꯃꯈꯥ ꯇꯥꯔꯛꯏ, "ꯕꯕꯥ, ꯔꯥꯍꯨꯜ ꯍꯥꯏꯁꯦ ꯀꯅꯥꯅꯣ? ꯕꯕꯥꯅ ꯔꯥꯍꯨꯜꯒꯤ ꯀꯔꯤ ꯃꯇꯦꯡ ꯄꯥꯡꯂꯨꯒꯦ?" ꯔꯥꯖꯦꯟ ꯄꯤꯁꯨꯝ ꯑꯅꯤꯗꯨ ꯁꯨꯛꯇꯣꯛꯂꯒ ꯋꯥꯈꯜ ꯂꯥꯛꯏ꯫ "ꯑꯣ, ꯔꯥꯍꯨꯜ, ꯔꯥꯍꯨꯜꯅ ꯏꯆꯥꯗ ꯀꯩꯗꯧꯔꯛꯏꯅꯣ ꯍꯥꯏꯌꯣ꯫ ꯃꯍꯥꯛꯅ ꯃꯇꯦꯡ ꯅꯤꯔꯛꯄꯅꯤ ꯏꯄꯥꯗ꯫ ꯇꯥꯏꯕꯪ ꯃꯤ ꯑꯃ ꯑꯣꯏꯅ ꯃꯇꯦꯡꯗꯤ ꯄꯥꯡꯈꯤꯕꯅꯤ, ꯑꯗꯨꯕꯨ ꯑꯩꯁꯨ ꯆꯤꯡꯗꯤ ꯆꯤꯡꯅꯈꯤꯕꯅꯤ꯫ ꯑꯩꯅ ꯃꯇꯦꯡ ꯄꯥꯡꯉꯨꯕꯒꯤ ꯑꯋꯥꯃꯜ ꯑꯣꯏꯅ ꯂꯨꯄꯥ 1000ꯗꯤ ꯄꯤꯔꯛꯈꯤ꯫ ꯑꯩꯒꯤ ꯒꯥꯔꯤꯗꯨꯗ ꯃꯍꯥꯛꯀꯤ ꯄꯣꯠꯁꯤꯡꯗꯨ ꯄꯣꯔꯛꯄꯒꯤ ꯃꯃꯜꯅꯦ, ꯑꯗꯨꯗꯤ ꯐ꯭ꯔꯤꯗ ꯐꯪꯕ ꯅꯠꯇꯦ꯫" ꯅꯤꯡꯊꯤꯁꯅꯥꯅ, "ꯕꯕꯥ, ꯃꯇꯝꯁꯦ ꯌꯥꯝ ꯂꯨꯔꯦ꯫ ꯍꯩꯅ ꯁꯤꯡꯅ ꯆꯠꯂꯨ ꯍꯥꯏꯗꯨꯅ ꯕꯕꯥꯅ ꯅꯆꯥꯗ ꯏꯇꯠ ꯇꯠꯇꯅ ꯍꯥꯏꯕꯤꯈꯤꯕꯗꯣ ꯅꯆꯥꯗꯤ ꯀꯥꯎꯗ꯭ꯔꯤꯌꯦ꯫ ꯑꯗꯨꯕꯨ ꯕꯕꯥꯗꯤ ꯀꯥꯎꯔꯕ ꯃꯥꯜꯂꯦ꯫ ꯀꯅꯥꯅꯣ ꯀꯔꯤꯅꯣꯁꯨ ꯈꯪꯗꯅ ꯕꯕꯥꯅ ꯃꯤꯕꯨ ꯑꯗꯨꯛ ꯊꯥꯖꯅ ꯃꯇꯦꯡ ꯄꯥꯡꯂꯨꯕꯗꯨꯅ ꯍꯧꯖꯤꯛꯇꯤ ꯏꯄꯥꯒ ꯑꯩꯒꯒꯤ ꯄꯨꯟꯁꯤꯗ ꯀꯔꯤ ꯑꯣꯏꯔꯛꯀꯅꯤ ꯇꯝꯕ ꯉꯝꯗ꯭ꯔꯦ꯫" ꯔꯥꯖꯦꯟ ꯅꯨꯡꯉꯥꯏꯇꯅ, "ꯏꯄꯥꯒꯤ ꯁꯅꯥ, ꯅꯤꯡꯊꯤꯁꯅꯥ, ꯏꯄꯥ ꯀꯩꯁꯨ ꯑꯔꯥꯟꯕ ꯇꯧꯔꯨꯗ꯭ꯔꯤꯌꯦ꯫ ꯏꯄꯥꯅ ꯋꯥꯁꯛꯂꯤꯕꯁꯤꯅꯦ꯫" ꯅꯤꯡꯊꯤꯁꯅꯥꯅ, "ꯕꯕꯥ, ꯅꯆꯥꯅ ꯊꯥꯖꯩꯌꯦ, ꯑꯩꯒꯤ ꯕꯕꯥꯅ ꯀꯩꯁꯨ ꯐꯠꯇꯕ ꯇꯧꯔꯝꯃꯣꯏ ꯍꯥꯏꯕ ꯑꯩꯁꯨ ꯈꯪꯉꯦ꯫ ꯑꯗꯨꯕꯨ ꯉꯁꯤ ꯌꯨꯝꯁꯤꯗ ꯃꯤꯑꯣꯏ ꯈꯔ ꯂꯥꯛꯑꯒ ꯕꯕꯥ ꯍꯪꯂꯝꯃꯦ꯫ ꯑꯩꯅ ꯂꯩꯇꯦ ꯍꯥꯏꯔꯨꯕꯗꯒꯤ ꯑꯩꯕꯨ ꯃꯈꯣꯏꯅ ꯐꯥꯗꯨꯅ ꯄꯨꯔꯒ ꯀꯥ ꯑꯃꯗ ꯊꯝꯃꯦ꯫ ꯀꯥꯗꯨꯁꯨ ꯃꯝꯕꯅꯤꯅ ꯑꯩ ꯀꯔꯤꯃꯠꯇ ꯎꯗꯦ꯫ ꯈꯣꯡ ꯈꯨꯠ ꯂꯣꯏꯅ ꯄꯨꯜꯂꯒ ꯂꯩꯔꯤꯉꯩꯗꯨꯗ ꯅꯨꯄꯥ ꯑꯃ ꯆꯪꯂꯛꯑꯒ, 'ꯔꯥꯍꯨꯜ ꯀꯗꯥꯏꯗ ꯂꯩ? ꯕꯕꯥꯗ ꯍꯪꯂꯛꯎ, ꯅꯠꯇ꯭ꯔꯗꯤ ꯍꯥꯠꯀꯅꯤ' ꯍꯥꯏꯔꯛꯏ꯫" ꯔꯥꯖꯦꯟ ꯋꯥꯔꯤꯗꯨ ꯇꯥꯕꯗ ꯁꯥꯎꯔꯒ, "ꯍꯦꯔꯥ, ꯃꯈꯣꯏꯅ ꯑꯗꯨꯝꯅ ꯍꯦꯛꯇ ꯕꯗꯅꯥꯝ ꯇꯧꯕ ꯌꯥꯕ꯭ꯔꯥ? ꯏꯄꯥ ꯀꯔꯤꯁꯨ ꯀꯤꯗꯦ, ꯄꯨꯂꯤꯁꯇ ꯇꯥꯛꯑꯒ ꯂꯣꯏꯔꯦ꯫" ꯃꯦꯂꯣꯗꯤꯁꯨ, "ꯕꯕꯥ, ꯄꯨꯂꯤꯁꯇ ꯇꯥꯛꯁꯦ, ꯑꯗꯨꯅ ꯐꯔꯅꯤ꯫" ꯅꯤꯡꯊꯤꯁꯅꯥꯅ, "ꯕꯕꯥ, ꯃꯗꯨ ꯌꯥꯔꯣꯏꯌꯦ꯫ ꯄꯨꯂꯤꯁꯅ ꯃꯈꯣꯏ ꯀꯩꯁꯨ ꯐꯥꯕ ꯉꯝꯃꯣꯏꯌꯦ꯫ ꯑꯗꯨꯒ ꯂꯥꯏꯔꯕ ꯑꯩꯈꯣꯏꯒꯤ ꯁꯪꯒꯁꯨ ꯂꯩꯇꯦ꯫ ꯃꯈꯣꯏꯒ ꯄꯥꯟꯅꯕꯁꯨ ꯃꯇꯤꯛ ꯆꯥꯗꯦ꯫" ꯃꯦꯂꯣꯗꯤꯅ, "ꯀꯩꯗꯧꯕꯩ ꯉꯝꯂꯣꯏꯗꯣꯏꯅꯣ ꯚꯥꯏ?" ꯅꯤꯡꯊꯤꯁꯅꯥ ꯉꯁꯥꯏ ꯐꯥꯔꯒ ꯄꯨꯔꯛꯄꯒꯤ ꯋꯥꯔꯤꯗꯨ ꯅꯤꯡꯁꯤꯡꯂꯛꯇꯨꯅ ꯋꯥꯔꯤ ꯂꯤꯔꯝꯃꯤ꯫ ꯃꯃꯤꯠꯁꯨ ꯄꯨꯟꯁꯤꯟꯕꯅ ꯀꯗꯣꯝꯗ ꯆꯠꯂꯤꯕꯅꯣ ꯍꯥꯏꯕꯗꯤ ꯃꯍꯥꯛꯁꯨ ꯈꯪꯂꯝꯗꯦ꯫ ꯅꯨꯄꯥ ꯑꯗꯨꯅ, "ꯑꯣꯏ, ꯑꯩꯈꯣꯏ ꯈꯪꯕ ꯅꯠꯇ꯭ꯔꯣ?" ꯄꯨꯂꯤꯁꯇꯨꯅ, "ꯈꯪꯉꯦ, ꯈꯪꯉꯦ꯫ ꯑꯩꯈꯣꯏ ꯕꯣꯁꯀꯤ ꯃꯤꯑꯣꯏꯕꯨ ꯀꯩꯒꯤ ꯈꯪꯗꯅꯤ? ꯑꯗꯣ ꯑꯩꯈꯣꯏꯁꯨ ꯗ꯭ꯌꯨꯇꯤ ꯇꯧꯔꯤꯕꯅꯤ, ꯄꯩꯁꯥ ꯈꯔꯗꯤ ꯄꯤꯔꯝꯃꯨꯗꯅ ꯊꯛꯅ ꯆꯥꯅꯕ꯫" ꯅꯨꯄꯥ ꯑꯗꯨꯅ, "ꯁꯦ, 5Kꯅꯦ꯫ ꯑꯗꯣ ꯅꯣꯏꯁꯨ ꯃꯤꯁꯛꯇꯨ ꯐꯪꯉꯗꯤ ꯄꯥꯎ ꯍꯥꯏꯔꯛꯎꯀꯣ꯫" ꯄꯨꯂꯤꯁꯇꯨꯅ, "ꯄꯨꯂꯤꯁ ꯑꯩꯈꯣꯏꯅ ꯊꯤꯕꯗ ꯀꯩꯗꯧ ꯐꯪꯉꯣꯏꯗꯣꯏꯅꯣ?" ꯅꯨꯄꯥꯗꯨꯅ, "ꯃꯉꯣꯟꯗꯩ ꯄꯩꯁꯥꯒ ꯆꯥꯔꯝꯃꯒ ꯍꯥꯏꯗꯣꯛꯇꯕ ꯑꯣꯏꯔꯝꯃꯗꯤ ꯅꯣꯏ ꯗꯤꯄꯥꯔꯠꯃꯦꯟꯗꯨ ꯀꯌꯥ ꯅꯥꯇꯩ ꯆꯥꯔꯣꯏꯀꯣ꯫ ꯕꯣꯁꯀꯤ ꯈꯨꯠꯁꯥꯇꯤ ꯈꯪꯉꯤꯗꯨꯅꯤ꯫" ꯄꯨꯂꯤꯁꯇꯨꯅ ꯈꯨꯝꯂꯛꯏ, "ꯍꯣꯏꯗ, ꯍꯣꯏꯗ, ꯑꯩꯈꯣꯏ ꯈꯪꯖꯩ꯫" ꯅꯨꯄꯥꯗꯨꯅ ꯑꯃꯨꯛ, "ꯐꯔꯦ ꯑꯗꯨꯗꯤ, ꯑꯩꯈꯣꯏ ꯍꯥꯏꯗꯣꯛꯈ꯭ꯔꯒꯦꯀꯣ꯫" ꯅꯤꯡꯊꯤꯁꯅꯥꯅ, "ꯑꯩ ꯐꯥꯔꯒ ꯄꯨꯔꯐꯥꯎ ꯄꯨꯂꯤꯁꯁꯤꯡꯗꯣ ꯀꯩꯁꯨ ꯊꯧꯁꯥꯗꯦ꯫ ꯑꯗꯨꯅ ꯇꯥꯛꯄꯗꯤ ꯃꯈꯣꯏ ꯄꯩꯁꯥ ꯄꯥꯏꯕ ꯇꯧꯒꯦꯗ ꯉꯝꯕ ꯃꯤꯅꯦ ꯍꯥꯏꯕꯅꯤ꯫ ꯑꯩꯈꯣꯏꯒ ꯄꯥꯟꯅꯔꯨꯕꯗ ꯕꯕꯥ ꯑꯃꯨꯛꯀ ꯍꯦꯟꯅ ꯑꯋꯥꯐꯝꯗ ꯇꯥꯅꯤꯌꯦ꯫" ꯃꯦꯂꯣꯗꯤꯅ, "ꯑꯗꯨꯗꯤ ꯀꯃꯥꯏ ꯇꯧꯅꯤ?" ꯅꯤꯡꯊꯤꯁꯅꯥꯅ, "ꯑꯩꯒꯤ ꯐꯣꯟ ꯅꯝꯕꯔ ꯂꯧꯈꯤꯕꯅꯦ, ꯁꯣꯏꯗꯅ ꯇꯧꯔꯛꯀꯅꯤ꯫ ꯑꯗ ꯑꯩꯅ ꯑꯁꯦꯡꯕꯗꯣ ꯍꯥꯏꯔꯒꯦ꯫" ꯔꯥꯖꯦꯟꯁꯨ ꯃꯈꯥ ꯇꯥꯔꯛꯏ, "ꯍꯥꯏꯌꯣ, ꯍꯥꯏꯌꯣ, ꯕꯕꯥꯒ ꯀꯔꯤꯃꯇ ꯃꯔꯤ ꯂꯩꯅꯗꯦ ꯍꯥꯏꯌꯣ꯫" ꯃꯦꯂꯣꯗꯤꯁꯨ, "ꯑꯗꯨꯃꯥꯏ ꯍꯥꯏꯔꯒ ꯌꯦꯡꯉꯣ꯫ ꯐꯔꯦ, ꯁꯥꯔꯦꯡ ꯊꯣꯡꯕ ꯄꯣꯔꯛꯄꯅꯦ꯫ ꯑꯩꯁꯨ ꯍꯜꯂꯛꯇ꯭ꯔꯦ ꯍꯥꯏꯔꯝꯃꯅꯤ, ꯆꯠꯂꯒꯦ꯫ ꯆꯥꯛꯇꯣ ꯊꯣꯡꯂꯨꯔꯣ, ꯑꯗꯨꯒ ꯕꯕꯥꯒ ꯍꯥꯎꯅ ꯆꯥꯊꯣꯛꯑꯒ ꯄꯣꯊꯥꯔꯣ꯫ ꯀꯩꯁꯨ ꯈꯟꯖꯤꯜꯂꯨꯔꯅꯨꯀꯣ꯫" ꯅꯤꯡꯊꯤꯁꯅꯥꯅ, "ꯍꯣꯏ ꯚꯥꯏ꯫" ꯃꯦꯂꯣꯗꯤꯁꯨ ꯆꯠꯈ꯭ꯔꯦ꯫ ꯃꯄꯥ ꯃꯆꯥꯗꯨ ꯆꯥꯛ ꯊꯣꯡꯂꯒ ꯃꯦꯂꯣꯗꯤꯅ ꯄꯤꯔꯝꯕ ꯍꯦꯟꯖꯥꯡꯗꯨꯒ ꯆꯥꯃꯤꯟ ꯊꯛꯃꯤꯟꯅꯔꯦ꯫ ꯊꯕꯛ ꯂꯣꯏꯁꯤꯜꯂꯕ ꯃꯇꯨꯡ ꯇꯨꯝꯕ ꯆꯪꯅꯈ꯭ꯔꯦ꯫ ꯁꯣꯝꯗꯅ ꯅꯨꯡꯗꯥꯡꯒꯤ ꯄꯨꯡ 11 ꯈꯔ ꯍꯦꯜꯂꯛꯄ ꯑꯗꯨꯋꯥꯏꯗ ꯖꯦꯀꯣꯕ ꯄꯥꯔꯇꯤ ꯆꯠꯂꯨꯕꯒꯤ ꯍꯜꯂꯛꯑꯦ꯫ ꯃꯥꯒꯤ ꯀꯥꯗ ꯗ꯭ꯔꯦꯁꯀ ꯍꯣꯡꯗꯕ ꯃꯈꯩ ꯐꯃꯨꯡꯗ ꯎꯞꯁꯤꯜꯂꯒ ꯃꯃꯤꯠꯇꯨ ꯎꯏꯊꯔꯨꯕꯗ ꯅꯤꯡꯊꯤꯁꯅꯥꯒꯤ ꯅꯤꯡꯊꯤꯔꯕ ꯁꯛꯇꯝꯗꯨ ꯈꯪꯎ ꯎꯔꯛꯏ꯫ ꯉꯥꯎꯔꯤ ꯉꯥꯎꯔꯤ ꯐꯣꯟꯗꯨ ꯃꯥꯔꯒ ꯅꯤꯡꯊꯤ ꯊꯥꯕꯗꯨꯗ ꯀꯣꯜ ꯇꯧꯏ꯫ ꯍꯥꯏꯐꯦꯠ ꯎꯏꯊꯔꯨꯔꯕ ꯅꯤꯡꯊꯤꯁꯅꯥꯗꯨ ꯚꯥꯏꯕ꯭ꯔꯦꯁꯟ ꯂꯥꯛꯄꯒꯤ ꯃꯈꯣꯜꯗꯨꯗ ꯃꯤꯀꯞ ꯊꯣꯛꯂꯛꯏ꯫ ꯎꯏꯔꯨꯝ ꯎꯏꯔꯨꯝ ꯇꯧꯅ, "ꯍꯦꯜꯂꯣ?" ꯖꯦꯀꯣꯕꯅ, "ꯑꯣꯏ, ꯅꯤꯡꯊꯤ꯫" ꯅꯤꯡꯊꯤꯁꯅꯥꯅ, "ꯀꯅꯥ?" "ꯑꯩ ꯈꯪꯗ꯭ꯔꯕꯣ, ꯉꯁꯥꯏ ꯅꯝꯕꯔ ꯂꯧꯍꯧꯕꯗꯣ?" ꯅꯤꯡꯊꯤꯁꯅꯥ ꯄꯥꯈꯠꯅ, "ꯑꯣ, ꯗꯗꯥ, ꯑꯩ ꯕꯕꯥꯗ ꯍꯪꯉꯤ꯫ ꯕꯕꯥꯗꯤ ꯅꯨꯃꯤꯠꯇꯨꯒꯤ ꯆꯨꯝꯅ ꯃꯇꯦꯡ ꯄꯥꯡꯂꯨꯕꯅꯤ, ꯀꯔꯤꯃꯠꯇ ꯈꯪꯗꯦ ꯍꯥꯏꯌꯦ꯫ ꯎꯈ꯭ꯔꯨꯜꯗꯒꯤ ꯎ ꯄꯨꯔꯒ ꯂꯥꯛꯄꯗ ꯂꯝꯕꯤꯗ ꯄꯣꯠꯇꯣ ꯑꯝꯇ ꯄꯤꯔꯝꯃꯣ ꯍꯥꯏꯕꯗꯒꯤ ꯄꯨꯕꯤꯔꯝꯕꯅꯤ ꯍꯥꯏꯌꯦ꯫ ꯃꯥ ꯀꯔꯤꯃꯠꯇ ꯈꯪꯗꯦ ꯍꯥꯏꯌꯦ꯫" ꯖꯦꯀꯣꯕꯅ, "ꯑꯁ, ꯑꯗꯨꯏ ꯋꯥꯗꯣ ꯄꯜꯂꯛꯀꯅꯣ, ꯑꯩ ꯇꯥꯅꯤꯡꯗꯦ꯫ ꯑꯗꯨꯏ ꯁꯔꯨꯛ ꯔꯣꯃꯥꯟꯁ ꯇꯧꯁꯤ ꯀꯥꯟꯗꯦ꯫" ꯋꯥꯍꯩꯗꯨ ꯇꯥꯕꯗ ꯅꯤꯡꯊꯤꯁꯅꯥꯗꯤ ꯃꯃꯤꯠ ꯂꯥꯎꯊꯣꯛꯑꯒ, "ꯗꯗꯥ, ꯀꯔꯤꯕꯨꯅꯣ?" ꯖꯦꯀꯣꯕꯅ, "ꯔꯣꯃꯥꯟꯁ ꯇꯧꯁꯤ ꯍꯥꯏꯕꯅꯤꯗ, ꯇꯟꯕ꯭ꯔꯣ?" ꯅꯤꯡꯊꯤꯁꯅꯥꯗꯨ ꯐꯣꯟ ꯀꯛꯄꯁꯨ ꯌꯥꯗꯒꯨꯝ, ꯊꯤꯅ ꯆꯩꯕꯁꯨ ꯉꯝꯗꯒꯨꯝ ꯇꯨꯃꯤꯟꯅ ꯂꯩꯔꯝꯃꯤ꯫ ꯖꯦꯀꯣꯕꯅ ꯃꯈꯥ ꯇꯥꯔꯛꯏ, "ꯑꯣꯏ, ꯑꯩꯅ ꯍꯥꯏꯕꯗꯣ ꯌꯥꯅꯤꯡꯗ꯭ꯔꯤꯔꯣ? ꯍꯥ? ꯄꯨꯟꯁꯤꯗꯅꯦ, ꯅꯨꯄꯤ ꯑꯃꯗ ꯄꯥꯝꯂꯛꯇ꯭ꯔꯤꯕ ꯅꯨꯄꯥꯅꯦ ꯑꯩꯁꯦ꯫ ꯀꯣꯏꯕꯤꯒꯦ, ꯅꯨꯡꯁꯤꯕꯤꯒꯦ, ꯂꯧꯕꯤꯒꯦ ꯍꯥꯏꯕꯅꯤ ꯀꯩꯅꯣ꯫ ꯃꯁꯤꯗ ꯌꯥꯔꯦ ꯐꯔꯦ, ꯌꯥꯗ꯭ꯔꯦ, ꯑꯦꯅꯤꯍꯥꯎ ꯑꯗꯨꯝ ꯂꯧꯔꯅꯤ꯫ ꯅꯌꯨꯝ ꯄꯥꯟꯈꯤꯒꯦꯔꯥ, ꯑꯇꯣꯞꯄꯗ ꯆꯦꯜꯂꯨꯒꯦꯔꯥ, ꯀꯣꯏꯅꯕ ꯅꯨꯄꯥ ꯂꯩꯒꯦꯔꯥ, ꯗꯔꯀꯥꯔ ꯑꯝꯇ ꯇꯥꯗꯦ꯫ ꯅꯪ ꯂꯧꯔꯅꯤ, ꯋꯥ ꯂꯣꯏꯔꯦ꯫" ꯑꯗꯨ ꯍꯥꯏꯔꯒ ꯖꯦꯀꯣꯕ ꯁꯣꯔ ꯁꯥꯡꯅ ꯍꯣꯟꯗꯣꯛꯂꯒ ꯇꯨꯃꯤꯟꯅ ꯂꯩꯈ꯭ꯔꯦ꯫ ꯅꯤꯡꯊꯤꯁꯅꯥꯁꯨ ꯀꯤꯃꯟꯗꯅ ꯇꯨꯃꯤꯟꯅ ꯑꯗꯨꯝ ꯂꯩ꯫ ꯉꯥꯏꯍꯥꯛ ꯇꯨꯃꯤꯟꯅ ꯂꯩꯔꯕ ꯀꯥꯟꯗ ꯖꯦꯀꯣꯕ ꯍꯣꯔꯥꯏ ꯂꯦꯟꯊꯔꯛꯏ꯫ ꯅꯤꯡꯊꯤꯁꯅꯥ ꯈꯪꯄ꯭ꯔꯦꯛ ꯈꯪꯅ, "ꯍꯣꯏꯃꯥ, ꯀꯩꯅꯣꯅꯦ ꯃꯁꯤ ꯅꯨꯄꯥꯁꯤꯕꯣ?" ꯅꯤꯡꯊꯤꯁꯅꯥꯅ ꯇꯞꯅ, "ꯍꯦꯜꯂꯣ, ꯗꯗꯥ꯫" ꯖꯦꯀꯣꯕꯇꯤ ꯀꯔꯤꯃꯠꯇ ꯇꯥꯗ꯭ꯔꯦ꯫ ꯌꯨ ꯐꯨꯜ ꯊꯛꯆꯤꯜꯂꯛꯄꯒ ꯉꯥꯎꯔꯒ ꯇꯨꯝꯊꯈ꯭ꯔꯦ꯫ ꯅꯤꯡꯊꯤꯁꯅꯥꯅ, "ꯁꯣꯅꯣ ꯆꯨꯕ꯭ꯔꯥ, ꯀꯣꯛ ꯆꯥꯛꯄ꯭ꯔꯥ ꯀꯩꯅꯣꯝ ꯇꯧꯔꯝꯅꯤ꯫" ꯑꯗꯨ ꯍꯥꯏꯔꯒ ꯐꯣꯟꯗꯨ ꯀꯛꯊꯠꯂꯤ꯫ ꯑꯗꯨꯒ ꯃꯥꯁꯨ ꯑꯗꯨꯝ ꯇꯨꯝꯊꯈ꯭ꯔꯦ꯫ ꯅꯣꯡꯉꯥꯜꯂꯒ ꯔꯣꯖꯔꯅ ꯃꯌꯥꯝꯕ ꯍꯧꯗꯣꯛꯄ ꯆꯪꯂꯛꯏ꯫ "ꯑꯁ, ꯗ꯭ꯔꯦꯁ ꯐꯥꯎ ꯍꯣꯡꯕ ꯅꯪꯗ꯭ꯔꯖꯥꯠꯅꯤꯗꯅ꯫ ꯇꯥꯃꯣ, ꯇꯥꯃꯣ!" ꯖꯦꯀꯣꯕ ꯎꯏꯔꯨꯝ ꯎꯏꯔꯨꯝ ꯇꯧꯅ, "ꯀꯩꯗꯧꯔꯒꯦ?" ꯌꯨ ꯊꯛꯇ꯭ꯔꯗꯤ ꯖꯦꯀꯣꯕ ꯑꯗꯨꯃꯛ ꯒ꯭ꯌꯥꯟ ꯇꯥꯏ꯫ ꯃꯥꯒꯤ ꯍꯥꯏꯕꯕꯨ ꯁꯥꯎꯕ ꯌꯥꯗꯦ, ꯁꯤꯡꯅꯕ ꯎꯁꯤꯠꯇꯕ ꯁꯨꯛꯌꯥ ꯌꯥꯗꯦ꯫ ꯃꯥꯅ ꯁꯥꯎꯔꯛꯄ ꯀꯥꯟꯗꯗꯤ ꯒ꯭ꯌꯥꯟ ꯃꯦꯟ ꯇꯥꯗꯕ ꯊꯕꯛ ꯉꯥꯛꯇꯅꯤ ꯇꯧꯔꯛꯇꯣꯏꯁꯤ꯫ ꯃꯁꯤꯗ ꯑꯐ ꯐꯠꯇ ꯈꯪꯕ ꯅꯠꯇꯦ꯫ ꯔꯣꯖꯔꯅ, "ꯄꯨꯡ 7 ꯇꯥꯗꯧꯔꯦ, ꯕ꯭ꯔꯦꯛꯐꯥꯁ ꯆꯥꯔꯨꯔꯁꯦ, ꯍꯧꯒꯠꯂꯣ꯫" "ꯑꯁ, ꯍꯣꯏ, ꯍꯣꯏ꯫" ꯑꯗꯨ ꯍꯥꯏꯔꯒ ꯃꯃꯤꯠ ꯄꯥꯡꯊꯣꯔꯛꯄꯗ, "ꯑꯁ, ꯑꯩꯗꯤ ꯗ꯭ꯔꯦꯁꯀ ꯍꯣꯡꯕ ꯀꯥꯎꯔꯖꯥꯠꯅꯤꯗꯅ꯫" ꯔꯣꯖꯔꯅ ꯋꯥꯈꯜꯗ ꯈꯜꯂꯤ, "ꯃꯊꯤꯕꯣꯡ ꯃꯌꯨꯗꯒꯤ, ꯄꯣꯛꯈꯥꯏꯕꯤꯗꯒꯤ, ꯆꯤꯡꯈꯠꯄꯗꯒꯤ ꯑꯔꯩꯈꯩ ꯆꯥꯁꯤꯜꯂꯒ ꯖꯦꯀꯣꯕꯅ, "ꯀꯩꯗꯧꯔꯒꯦ? ꯃꯪ ꯂꯩꯔꯗꯤ ꯂꯩꯔꯝꯃꯣ, ꯂꯥꯛꯑꯒꯦ꯫" ꯅꯨꯡꯇꯤꯒꯤ ꯍꯥꯟꯅꯒꯨꯝ ꯃꯆꯤꯟ ꯃꯅꯥꯎ ꯕ꯭ꯔꯦꯛꯐꯥꯁ ꯆꯥꯃꯤꯟꯅꯔꯝꯃꯤ꯫ ꯇꯟꯖꯥꯗꯨꯗ ꯃꯌꯥꯝꯕ ꯀꯣꯛ ꯑꯌꯣ ꯅꯥꯔꯛꯇ꯭ꯔꯤ ꯈꯪꯕꯗꯒꯤ ꯔꯣꯖꯔꯅ, "ꯇꯥꯃꯣ, ꯁꯟꯗꯦ ꯅꯨꯃꯤꯠꯇ ꯐ꯭ꯔꯦꯟꯁꯤꯡꯒ ꯆꯥꯛ ꯆꯥꯅꯕ ꯆꯠꯂꯨꯒꯦ꯫" ꯖꯦꯀꯣꯕ ꯀꯔꯤꯃꯠꯇ ꯊꯧꯁꯥꯗꯅ, "ꯁꯤꯗ ꯆꯥꯅꯧ꯫ ꯅꯨꯄꯤ ꯌꯥꯎꯋꯦ꯫" ꯚꯥꯞ ꯑꯣꯏꯗꯅ ꯁꯠ ꯍꯥꯏꯗꯣꯛꯂꯨꯔꯒ ꯔꯣꯖꯔꯗꯤ ꯃꯤꯍꯨꯜ ꯑꯀꯥ ꯑꯀꯨꯝꯅꯔꯦ꯫ ꯖꯦꯀꯣꯕꯁꯨ ꯕꯁꯟꯇ ꯂꯥꯛꯄꯅꯤꯅ ꯑꯗꯨꯝ ꯀꯩꯁꯨ ꯊꯧꯁꯥꯗꯅ, "ꯌꯥꯎꯔꯒ ꯀꯩꯗꯧꯔꯒꯦ? ꯑꯩꯈꯣꯏꯗ ꯆꯥꯅꯁꯤ ꯍꯥꯏꯈꯣ꯫" ꯔꯣꯖꯔ ꯁꯣꯔ ꯈꯤꯇꯪ ꯍꯣꯟꯗꯣꯛꯏ꯫ ꯖꯦꯀꯣꯕꯁꯨ ꯅꯤꯡꯊꯤꯁꯅꯥ ꯎꯔꯝꯗ꯭ꯔꯗꯤ ꯔꯣꯖꯔ ꯈꯨꯄꯥꯛ ꯆꯥꯔꯝꯕꯁꯨ ꯌꯥꯔꯤꯕꯅꯤ꯫